ꯄꯨꯡ 7:30 ꯇꯥꯔꯦ꯫ ꯃꯅꯤꯄꯨꯔꯤꯗ ꯄꯥꯎ ꯇꯥꯕꯤꯔꯁꯤ꯫ ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯗ ꯀꯣꯚꯤꯗ ꯂꯥꯏꯆꯠ ꯂꯥꯛꯁꯤꯟꯅꯅꯕ ꯉꯁꯤꯗꯒꯤ ꯍꯧꯈꯤꯕ ꯅꯨꯃꯤꯠ 10ꯅꯤꯒꯤ ꯇꯣꯇꯦꯜ ꯀꯥꯔꯐ꯭ꯌꯨ ꯁꯥꯟꯇꯤ ꯑꯣꯏꯅ ꯆꯠꯊꯔꯤ꯫ ꯃꯅꯤꯄꯨꯔꯗ ꯍꯧꯈꯤꯕ ꯄꯨꯡ 24ꯗ 63 ꯅꯧꯅ ꯀꯣꯚꯤꯗ-19 ꯄꯣꯖꯤꯇꯤꯚ ꯑꯣꯏꯈꯤ, ꯃꯤꯑꯣꯏ 11 ꯂꯩꯈꯤꯗ꯭ꯔꯦ꯫ ꯀꯦꯟꯗ꯭ꯔꯒꯤ ꯃꯄꯥꯟ ꯊꯧꯔꯥꯡ ꯑꯃꯁꯨꯡ ꯁꯤꯛꯁꯥꯒꯤ ꯔꯥꯖ꯭ꯌ ꯃꯟꯇ꯭ꯔꯤ ꯗꯣꯛꯇꯔ ꯑꯥꯔ.ꯀꯦ. ꯔꯟꯖꯟꯅ ꯍꯥꯏꯔꯤ, ꯕꯪꯒ꯭ꯂꯥꯗꯦꯁ, ꯃ꯭ꯌꯥꯟꯃꯥꯔ, ꯃꯅꯤꯄꯨꯔ ꯑꯃꯁꯨꯡ ꯇ꯭ꯔꯤꯄꯨꯔꯥꯅꯆꯤꯡꯕꯗ ꯂꯩꯔꯤꯕ ꯃꯅꯤꯄꯨꯔꯤꯁꯤꯡ ꯑꯃꯠꯇ ꯑꯣꯏꯅ ꯄꯨꯟꯁꯤꯟꯕꯒꯤ ꯇꯉꯥꯏ ꯐꯗꯕ ꯂꯩꯔꯦ꯫ ꯇꯣꯀꯤꯌꯣ ꯑꯣꯂꯤꯝꯄꯤꯛ ꯒꯦꯝꯁꯇ ꯁꯔꯨꯛ ꯌꯥꯒꯗꯕ ꯚꯥꯔꯠꯀꯤ ꯁꯥꯟꯅꯔꯣꯏꯁꯤꯡ ꯇꯣꯀꯤꯌꯣꯗ ꯊꯨꯡꯕ ꯍꯧꯈ꯭ꯔꯦ ꯑꯃꯁꯨꯡ ꯁꯤꯇꯤꯡ 19 ꯂꯩꯒꯗꯕ ꯁꯪꯁꯗꯀꯤ ꯅꯣꯡꯖꯨ ꯃꯤꯐꯝ ꯍꯌꯦꯡꯗꯒꯤ ꯍꯧꯔꯒꯅꯤ꯫ ꯁꯔꯀꯥꯔꯒꯤ ꯐꯦꯁꯤꯂꯤꯇꯤꯁꯤꯡꯗ ꯆꯍꯤ 18ꯒꯤ ꯃꯊꯛꯀꯤ ꯃꯤꯑꯣꯏꯁꯤꯡꯗ ꯀꯣꯚꯤꯗ-19ꯒꯤ ꯚꯦꯛꯁꯤꯟ ꯂꯦꯝꯅ ꯀꯥꯞꯄꯒꯤ ꯀꯦꯝꯄꯦꯟ ꯂꯩꯕꯥꯛ ꯁꯤꯟꯕ ꯊꯨꯡꯅ ꯅꯍꯥ ꯑꯣꯏꯔꯤꯕꯁꯤꯡꯅ ꯚꯦꯛꯁꯤꯟ ꯑꯁꯤ ꯀꯥꯞꯊꯣꯛꯅꯕ ꯑꯃꯗꯤ ꯑꯇꯩ ꯃꯤꯑꯣꯏꯁꯤꯡ ꯚꯦꯛꯁꯤꯟ ꯀꯥꯞꯄꯗꯁꯨ ꯃꯇꯦꯡ ꯄꯥꯡꯕꯤꯅꯕ ꯍꯥꯏꯖꯔꯤ꯫ ꯀꯣꯚꯤꯗꯀꯤ ꯑꯀꯤꯕ ꯂꯩꯔꯤꯕꯅ ꯃꯤꯌꯥꯝꯅ ꯆꯦꯛꯁꯤꯟꯕ ꯋꯥꯠꯄꯒꯤ ꯊꯧꯑꯣꯡꯁꯤꯡ ꯇꯣꯛꯄꯤꯗꯨꯅ ꯌꯥꯔꯤꯕ ꯃꯈꯩ ꯌꯨꯝꯗꯒꯤ ꯆꯠꯊꯣꯛꯇꯅ ꯂꯩꯕꯤꯌꯨ꯫ ꯇꯉꯥꯏ ꯐꯗꯅ ꯆꯠꯊꯣꯛꯂꯕꯗꯤ ꯐꯦꯁ ꯃꯥꯁꯛ ꯎꯞꯄꯤꯌꯨ꯫ ꯐꯨꯠ 6ꯀꯤ ꯁꯣꯁꯤꯌꯦꯜ ꯗꯤꯁꯇꯦꯟꯁꯤꯡ ꯊꯝꯕꯤꯌꯨ꯫ ꯃꯥꯏ ꯃꯤꯠ ꯑꯃꯗꯤ ꯈꯨꯠ ꯁꯥ ꯇꯣꯏꯅ ꯍꯥꯝꯗꯣꯛꯇꯨꯅ ꯇꯔꯨ ꯇꯅꯥꯟꯅ ꯊꯝꯕꯤꯌꯨ꯫ ꯀꯣꯚꯤꯗꯀ ꯃꯔꯤ ꯂꯩꯅꯕ ꯏ-ꯄꯥꯎꯁꯤꯡ ꯑꯃꯗꯤ ꯃꯇꯦꯡꯒꯤꯗꯃꯛ ꯅꯦꯁꯅꯦꯜ ꯍꯦꯜꯞꯂꯥꯏꯟ ꯅꯝꯕꯔꯁꯤꯡꯅ 011-2397-046 ꯑꯃꯁꯨꯡ 1075ꯅꯤ꯫ ꯑꯗꯨꯒ ꯔꯥꯖ꯭ꯌꯒꯤ ꯍꯦꯜꯞꯂꯥꯏꯟ ꯅꯝꯕꯔꯅ 0385-2411668 ꯑꯃꯁꯨꯡ 1800-345-3818ꯅꯤ꯫ ꯀꯣꯚꯤꯗ-19ꯗꯒꯤ ꯉꯥꯛꯊꯣꯛꯅꯅꯕ ꯇꯉꯥꯏ ꯐꯗꯕ ꯆꯠꯅ ꯀꯥꯡꯂꯣꯟꯁꯤꯡ ꯉꯥꯛꯅ ꯆꯠꯄꯤꯅꯕ ꯖꯤꯔꯤꯕꯥꯝ ꯖꯤꯂꯥꯒꯤ ꯗꯦꯄꯨꯇꯤ ꯀꯃꯤꯁꯅꯔ ꯗꯕ꯭ꯂꯤꯎ ꯃꯥꯂꯦꯝꯉꯥꯟꯕ ꯆꯦꯡꯂꯩꯅ ꯑꯥꯄꯤꯜ ꯇꯧꯔꯗꯨꯅ ꯍꯥꯏ꯫ ꯃꯤꯌꯥꯝꯕꯨ ꯗꯕ꯭ꯂꯤꯎ ꯃꯥꯂꯦꯝꯉꯥꯟꯕ ꯆꯦꯡꯂꯩ, ꯗꯦꯄꯨꯇꯤ ꯀꯃꯤꯁꯅꯔꯅ ꯈꯨꯔꯨꯝꯖꯔꯤ꯫ ꯅꯨꯡꯁꯤꯖꯔꯕ ꯏꯔꯩꯆꯥꯁꯤꯡ, ꯇꯝꯊꯤꯔꯕ ꯀꯣꯚꯤꯗ-19 ꯀꯟꯖꯅꯕꯒꯤꯗꯃꯛ ꯑꯩꯈꯣꯏ ꯑꯃꯨꯛ ꯍꯟꯅ ꯆꯦꯛꯁꯤꯟꯅꯕꯒꯤ ꯐꯤꯔꯦꯞ ꯂꯧꯃꯤꯟꯅꯔꯁꯤ꯫ ꯀꯣꯚꯤꯗꯀꯤ ꯚꯦꯛꯁꯤꯟ ꯁꯣꯏꯗꯅ ꯀꯥꯞꯊꯣꯛꯄꯤꯌꯨ, ꯐꯦꯁ ꯃꯥꯁꯛ ꯁꯣꯏꯗꯅ ꯎꯞꯄꯤꯌꯨ, ꯃꯤ ꯑꯃꯒ ꯃꯤ ꯑꯃꯒꯒꯤ ꯃꯔꯛꯇ ꯐꯨꯠ 6 ꯂꯥꯞꯅ ꯂꯩꯕꯤꯌꯨ, ꯍꯦꯟ ꯁꯦꯅꯤꯇꯥꯏꯖꯔ ꯁꯤꯖꯤꯟꯅꯕꯤꯌꯨ, ꯍꯦꯟ ꯋꯥꯁ ꯅꯠꯇ꯭ꯔꯒ ꯁꯥꯄꯣꯟ ꯁꯤꯖꯤꯟꯅꯗꯨꯅ ꯈꯨꯠꯁꯥ ꯁꯦꯡꯅ ꯍꯥꯝꯕꯤꯌꯨ꯫ ꯂꯥꯏꯆꯠ ꯑꯁꯤꯗꯒꯤ ꯉꯥꯛꯊꯣꯛꯅꯕ ꯂꯩꯉꯥꯛꯅ ꯃꯇꯝ ꯃꯇꯝꯒꯤ ꯑꯣꯏꯅ ꯄꯤꯕ ꯇꯉꯥꯏ ꯐꯗꯕ ꯆꯠꯅ ꯀꯥꯡꯂꯣꯟꯁꯤꯡ ꯉꯥꯛꯅ ꯆꯠꯃꯤꯟꯅꯁꯤ꯫ ꯆꯦꯛꯁꯤꯟꯕ ꯍꯥꯏꯕꯁꯤꯅ ꯂꯥꯏꯆꯠ ꯑꯁꯤ ꯆꯪꯍꯟꯗꯅꯕꯒꯤ ꯈ꯭ꯋꯥꯏꯗꯒꯤ ꯐꯔꯕ ꯄꯥꯝꯕꯩꯅꯤ꯫ ꯃꯌꯥꯝꯕꯨ ꯑꯃꯨꯛ ꯍꯟꯅ ꯈꯨꯔꯨꯝꯖꯔꯤ꯫ ꯍꯧꯖꯤꯛ ꯃꯄꯨꯡ ꯑꯣꯏꯕ ꯄꯥꯎ꯫ ꯔꯥꯖ꯭ꯌ ꯑꯁꯤꯒꯤ ꯃꯐꯝ ꯄꯨꯝꯅꯃꯛꯇ ꯅꯨꯃꯤꯠ 10ꯅꯤꯒꯤ ꯇꯣꯇꯦꯜ ꯀꯥꯔꯐ꯭ꯌꯨ ꯉꯁꯤꯗꯒꯤ ꯍꯧꯔꯦ꯫ ꯀꯥꯔꯐ꯭ꯌꯨ ꯑꯁꯤꯅ ꯃꯔꯝ ꯑꯣꯏꯗꯨꯅ ꯂꯝꯕꯤꯗ ꯒꯥꯔꯤ ꯑꯃꯠꯇ ꯆꯦꯟꯅꯗ꯭ꯔꯦ, ꯀꯩꯊꯦꯜꯁꯤꯡ ꯑꯃꯁꯨꯡ ꯗꯨꯀꯥꯟꯁꯤꯡ ꯍꯥꯡꯅꯗ꯭ꯔꯦ꯫ ꯔꯥꯖ꯭ꯌ ꯄꯨꯂꯤꯁꯅ ꯏꯝꯐꯥꯜ ꯁꯍꯔ ꯌꯥꯎꯅ ꯃꯐꯝ ꯀꯌꯥꯗ ꯇꯣꯇꯦꯜ ꯀꯥꯔꯐ꯭ꯌꯨ ꯑꯁꯤ ꯃꯄꯨꯡ ꯐꯥꯅ ꯄꯥꯡꯊꯣꯛꯅꯕ ꯑꯀꯟꯕ ꯊꯕꯛ ꯂꯧꯈꯠꯂꯤ꯫ ꯀꯣꯚꯤꯗ ꯂꯥꯏꯆꯠꯅ ꯈ꯭ꯋꯥꯏꯗꯒꯤ ꯍꯦꯟꯅ ꯁꯣꯛꯍꯜꯂꯕ ꯏꯝꯐꯥꯜ ꯋꯦꯁ ꯖꯤꯂꯥꯗ ꯖꯤꯂꯥ ꯑꯁꯤꯒꯤ SP doctor S ꯏꯕꯣꯝꯆꯥꯒꯤ ꯂꯝꯖꯤꯡ ꯃꯈꯥꯗ ꯃꯐꯝ ꯀꯌꯥꯗ ꯄꯨꯂꯤꯁ ꯄꯦꯀꯦꯠꯁꯤꯡ ꯍꯥꯡꯗꯣꯛꯇꯨꯅ ꯑꯀꯟꯕ ꯆꯦꯛꯁꯤꯟ ꯊꯧꯔꯥꯡ ꯂꯧꯈꯠꯂꯤ꯫ ꯖꯤꯂꯥ ꯑꯁꯤꯒꯤ ꯃꯐꯝ ꯀꯌꯥꯗ ꯃꯊꯧ ꯇꯧꯔꯤꯕ ꯄꯨꯂꯤꯁ ꯄꯔꯁꯅꯦꯜꯁꯤꯡꯗ SP ꯃꯁꯥꯃꯛꯅ ꯆꯠꯇꯨꯅ ꯐꯦꯁ ꯃꯥꯁꯛ ꯑꯃꯗꯤ ꯍꯦꯟ ꯁꯦꯅꯤꯇꯥꯏꯖꯔꯅꯆꯤꯡꯕ ꯌꯦꯟꯊꯣꯛꯇꯨꯅ ꯄꯨꯛꯅꯤꯡ ꯊꯧꯒꯠꯈꯤ꯫ ꯗꯣꯛꯇꯔ ꯏꯕꯣꯝꯆꯥꯅ ꯍꯥꯏ, ꯔꯥꯖ꯭ꯌ ꯑꯁꯤꯗ ꯀꯣꯚꯤꯗ-19 ꯄꯣꯖꯤꯇꯤꯚ ꯑꯣꯏꯕꯒꯤ ꯃꯁꯤꯡ ꯍꯦꯟꯒꯠꯂꯛꯄ ꯑꯃꯁꯨꯡ ꯃꯤ ꯁꯤꯕꯒꯤ ꯃꯁꯤꯡ ꯍꯟꯊꯔꯛꯇꯕꯅ ꯁꯔꯀꯥꯔꯅ ꯅꯨꯃꯤꯠ 10ꯅꯤꯒꯤ ꯇꯣꯇꯦꯜ ꯀꯥꯔꯐ꯭ꯌꯨ ꯂꯥꯎꯊꯣꯛꯂꯤꯉꯩ ꯃꯅꯨꯡꯗ ꯌꯨꯝ ꯌꯨꯝꯗ ꯂꯦꯡꯗꯅ ꯂꯩꯗꯨꯅ ꯀꯣꯚꯤꯗꯇꯒꯤ ꯉꯥꯛꯊꯣꯛꯅꯅꯕ ꯄꯨꯟꯅ ꯍꯣꯠꯅꯃꯤꯟꯅꯁꯤ꯫ ꯃꯍꯥꯛꯅ ꯍꯥꯏ, ꯀꯥꯔꯐ꯭ꯌꯨ ꯃꯄꯨꯡ ꯐꯥꯅ ꯆꯠꯅꯍꯟꯅꯕꯒꯤꯗꯃꯛ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯄꯨꯂꯤꯁꯅ ꯄꯕ꯭ꯂꯤꯁꯤꯇꯤ ꯆꯠꯇꯨꯅ ꯑꯃꯁꯨꯡ ꯂꯝꯕꯤꯗ ꯊꯣꯔꯛꯄ ꯃꯤꯌꯥꯝꯕꯨ ꯚꯥꯞ ꯇꯥꯍꯟꯕ ꯍꯣꯠꯅꯔꯤ꯫ ꯀꯣꯚꯤꯗ ꯂꯥꯏꯆꯠꯅ ꯑꯅꯤꯁꯨꯕ ꯑꯣꯏꯅ ꯁꯥꯊꯤꯅ ꯁꯣꯛꯍꯜꯂꯕ ꯏꯝꯐꯥꯜ ꯏꯁ ꯖꯤꯂꯥꯗꯁꯨ ꯖꯤꯂꯥ ꯑꯁꯤꯒꯤ SP ꯅꯤꯡꯊꯧꯖꯝ ꯍꯦꯔꯣꯖꯤꯠ ꯃꯤꯇꯩꯒꯤ ꯂꯝꯖꯤꯡ ꯃꯈꯥꯗ ꯀꯥꯔꯐ꯭ꯌꯨ ꯑꯁꯤ ꯃꯄꯨꯡ ꯐꯥꯅ ꯆꯠꯊꯅꯕ ꯑꯀꯟꯕ ꯊꯕꯛ ꯄꯥꯏꯈꯠꯂꯤ꯫ ꯀꯥꯔꯐ꯭ꯌꯨ ꯑꯁꯤꯒꯤ ꯃꯇꯥꯡꯗ ꯁ꯭ꯔꯤ ꯍꯦꯔꯣꯖꯤꯠꯅ ꯑꯥꯀꯥꯁꯕꯥꯅꯤ ꯏꯝꯐꯥꯜꯗ ꯍꯥꯏ, ꯖꯤꯂꯥ ꯑꯁꯤꯗ ꯃꯤꯌꯥꯝꯒꯤ ꯃꯄꯨꯡ ꯐꯥꯕ ꯃꯇꯦꯡꯒ ꯂꯣꯏꯅꯅ ꯀꯥꯔꯐ꯭ꯌꯨ ꯁꯥꯟꯇꯤ ꯑꯣꯏꯅ ꯆꯠꯊꯔꯤ꯫ ꯀꯣꯚꯤꯗ ꯂꯥꯏꯆꯠꯅ ꯃꯤ ꯁꯤꯕꯒꯤ ꯆꯥꯡ ꯍꯦꯟꯒꯠꯂꯛꯂꯤꯕ ꯑꯁꯤ ꯊꯤꯡꯅꯕ ꯆꯠꯊꯔꯤꯕ ꯅꯨꯃꯤꯠ 10ꯅꯤꯒꯤ ꯀꯥꯔꯐ꯭ꯌꯨ ꯑꯁꯤ ꯃꯤꯌꯥꯝꯅꯁꯨ ꯏꯁꯥ ꯏꯁꯥꯒꯤ ꯑꯃꯗꯤ ꯏꯃꯨꯡ ꯃꯅꯨꯡꯒꯤ ꯃꯤꯑꯣꯏꯁꯤꯡꯒꯤ ꯄꯨꯟꯁꯤ ꯀꯟꯖꯅꯕ ꯇꯉꯥꯏꯐꯗꯕ ꯈꯣꯡꯊꯥꯡꯅꯤ ꯈꯟꯗꯨꯅ ꯉꯥꯛꯅ ꯆꯠꯃꯤꯟꯅꯁꯤ꯫ ꯀꯥꯔꯐ꯭ꯌꯨ ꯃꯅꯨꯡꯗ ꯃꯆꯤ ꯃꯆꯤꯗ ꯃꯤ ꯄꯨꯟꯕ ꯑꯃꯗꯤ ꯂꯩꯀꯥꯏꯗ ꯆꯥꯛꯆꯥ ꯍꯩꯖꯥꯟꯅꯕꯒꯤ ꯊꯧꯑꯣꯡꯁꯤꯡ ꯇꯣꯛꯄꯤꯅꯕꯁꯨ ꯁ꯭ꯔꯤ ꯍꯦꯔꯣꯖꯤꯠꯅ ꯑꯥꯄꯤꯜ ꯇꯧꯔꯤ꯫ ꯊꯧꯕꯥꯜ, ꯕꯤꯁꯅꯨꯄꯨꯔ, ꯖꯤꯔꯤꯕꯥꯝ ꯑꯃꯁꯨꯡ ꯀꯛꯆꯤꯡ ꯖꯤꯂꯥꯗꯁꯨ ꯗꯤꯁꯇ꯭ꯔꯤꯛ ꯄꯨꯂꯤꯁꯅ ꯃꯐꯝ ꯀꯌꯥꯗ ꯑꯆꯠ ꯑꯋꯣꯛꯁꯤꯡ ꯆꯦꯛ ꯇꯧꯗꯨꯅ ꯀꯥꯔꯐ꯭ꯌꯨ ꯑꯁꯤ ꯃꯄꯨꯡ ꯐꯥꯅꯅꯕ ꯊꯕꯛ ꯄꯥꯏꯈꯠꯂꯤ꯫ ꯅꯣꯅꯦ, ꯆꯥꯟꯗꯦꯜ, ꯆꯨꯔꯥꯆꯥꯟꯄꯨꯔ, ꯇꯃꯦꯡꯂꯣꯡ, ꯎꯈ꯭ꯔꯨꯜ, ꯁꯦꯅꯥꯄꯇꯤ, ꯇꯦꯡꯅꯧꯄꯜ ꯑꯃꯁꯨꯡ ꯀꯥꯡꯄꯣꯛꯄꯤ ꯖꯤꯂꯥꯁꯤꯡꯗꯁꯨ ꯗꯤꯁꯇ꯭ꯔꯤꯛ ꯄꯨꯂꯤꯁꯅ ꯀꯥꯔꯐ꯭ꯌꯨ ꯑꯁꯤ ꯃꯄꯨꯡ ꯐꯥꯅ ꯆꯠꯊꯅꯕ ꯑꯀꯟꯕ ꯊꯕꯛ ꯂꯧꯈꯠꯂꯤ꯫ ꯖꯤꯂꯥꯁꯤꯡ ꯑꯁꯤꯗꯁꯨ ꯀꯥꯔꯐ꯭ꯌꯨ ꯑꯁꯤꯒꯤ ꯃꯃꯤ ꯆꯥꯎꯅ ꯇꯥꯔꯤ꯫ State Mission Director, National Health Mission Manipur, doctor N ꯁꯝꯖꯥꯏꯅ total curfew ꯂꯩꯔꯕꯁꯨ ꯀꯣꯚꯤꯗꯀꯤ ꯚꯦꯛꯁꯤꯟ ꯀꯥꯞꯊꯣꯛꯄꯤꯅꯕ ꯑꯥꯄꯤꯜ ꯇꯧꯔꯤ꯫ ꯑꯥꯀꯥꯁꯕꯥꯅꯤ ꯏꯝꯐꯥꯜꯒ ꯉꯁꯤ ꯑꯈꯟꯅꯅ ꯎꯅꯕꯗ ꯗꯣꯛꯇꯔ ꯁꯝꯖꯥꯏꯅ ꯍꯥꯏ, ꯁꯔꯀꯥꯔꯅ ꯊꯣꯛꯈꯤꯕ ꯑꯣꯔꯗꯔꯒꯤ ꯃꯇꯨꯡ ꯏꯟꯅꯁꯨ ꯚꯦꯛꯁꯤꯟ ꯀꯥꯞꯄ ꯆꯠꯄ ꯃꯤꯑꯣꯏꯁꯤꯡꯗꯤ ꯑꯊꯤꯡꯕ ꯑꯁꯤ ꯀꯣꯝꯊꯣꯛꯂꯤ꯫ ꯃꯍꯥꯛꯅ ꯍꯥꯏ, ꯉꯔꯥꯡ ꯐꯥꯎꯕꯗ ꯃꯅꯤꯄꯨꯔꯒꯤ ꯑꯣꯏꯅ ꯃꯤꯑꯣꯏ 10,37,000 ꯍꯦꯟꯅ ꯚꯦꯛꯁꯤꯟ ꯀꯥꯞꯈ꯭ꯔꯦ ꯑꯃꯁꯨꯡ ꯀꯥꯔꯐ꯭ꯌꯨ ꯃꯅꯨꯡꯗꯁꯨ ꯇꯤꯀꯥ ꯊꯥꯕꯒꯤ ꯊꯕꯛ ꯆꯠꯊꯒꯅꯤ꯫ ꯃꯔꯝ ꯑꯗꯨꯅ ꯃꯤꯌꯥꯝꯅ ꯚꯦꯛꯁꯤꯅꯦꯁꯟ ꯁꯦꯟꯇꯔꯁꯤꯡꯗ ꯂꯥꯛꯇꯨꯅ ꯚꯦꯛꯁꯤꯟ ꯀꯥꯞꯊꯣꯛꯅꯕ ꯍꯣꯠꯅꯕꯤꯌꯨ꯫ ꯃꯤꯁꯟ ꯗꯥꯏꯔꯦꯛꯇꯔꯅ ꯍꯥꯏ, ꯑꯅꯤꯁꯨꯕ ꯗꯣꯁ ꯀꯥꯞꯄꯒꯤ ꯃꯇꯝ ꯌꯧꯔꯕ ꯃꯤꯑꯣꯏꯁꯤꯡꯅꯁꯨ ꯑꯊꯨꯕ ꯃꯇꯝꯗ ꯇꯤꯀꯥ ꯀꯥꯞꯊꯣꯛꯄꯤꯌꯨ꯫ ꯀꯔꯤꯒꯨꯝꯕ ꯃꯇꯝ ꯍꯦꯟꯈ꯭ꯔꯕꯗꯤ ꯍꯤꯗꯥꯛ ꯀꯥꯞꯄꯒꯤ ꯀꯥꯟꯅꯕ ꯐꯪꯂꯣꯏ꯫ ꯉꯁꯤꯗꯒꯤ ꯍꯧꯔꯤꯕ ꯀꯥꯔꯐ꯭ꯌꯨ ꯑꯁꯤꯅ ꯃꯔꯝ ꯑꯣꯏꯗꯨꯅ ꯀꯣꯚꯤꯗ ꯚꯦꯛꯁꯤꯟ ꯀꯥꯞꯄ ꯊꯣꯛꯄꯤꯔꯛꯇꯕ ꯇꯧꯕꯤꯒꯅꯨ꯫ ꯂꯩꯉꯥꯛꯅ ꯄꯤꯔꯤꯕ ꯑꯣꯔꯗꯔ ꯑꯁꯤꯗ ꯀꯣꯚꯤꯗ ꯚꯦꯛꯁꯤꯟ ꯀꯥꯞꯄꯒꯤꯗꯤ ꯊꯣꯛꯂꯛꯄꯒꯤ ꯑꯌꯥꯕ ꯄꯤꯔꯤ꯫ ꯃꯔꯝ ꯑꯗꯨꯅ ꯀꯣꯚꯤꯗ ꯚꯦꯛꯁꯤꯟ ꯀꯥꯞꯄꯤꯅꯤꯡꯕ ꯀꯥꯡꯕꯨꯁꯤꯡꯅ ꯑꯩꯈꯣꯏ ꯀꯣꯚꯤꯗ ꯚꯦꯛꯁꯤꯟ ꯁꯦꯟꯇꯔꯁꯤꯡ ꯍꯥꯡꯗꯣꯛꯏꯕ ꯃꯐꯝꯁꯤꯡꯁꯤꯗ ꯂꯥꯛꯄꯤꯗꯨꯅ ꯌꯥꯔꯤꯕ ꯃꯈꯩ ꯊꯨꯅ ꯀꯣꯚꯤꯗ ꯚꯦꯛꯁꯤꯟ ꯑꯁꯤ ꯀꯥꯞꯊꯣꯛꯄꯤꯌꯨ꯫ ꯀꯥꯔꯐ꯭ꯌꯨ ꯑꯁꯤꯅ ꯃꯔꯝ ꯑꯣꯏꯗꯨꯅ ꯀꯣꯚꯤꯗ ꯚꯦꯛꯁꯤꯅꯦꯁꯟꯒꯤ ꯁꯦꯀꯦꯟ ꯗꯣꯁꯀꯤ ꯃꯇꯝ ꯇꯥꯕꯁꯤꯡꯗꯨ ꯑꯗꯨꯁꯨ ꯑꯩꯅ ꯑꯄꯤꯜ ꯇꯧꯖꯔꯤ, ꯀꯔꯤꯝꯇ ꯆꯤꯡꯅꯕ ꯂꯩꯇꯅ ꯀꯣꯚꯤꯗ ꯚꯦꯛꯁꯤꯟ ꯀꯥꯞꯐꯝꯁꯤꯡꯁꯤꯗ ꯂꯦꯡꯕꯤꯔꯛꯇꯨꯅ ꯁꯦꯀꯦꯟ ꯗꯣꯁꯁꯤꯡꯁꯨ ꯃꯇꯝ ꯆꯥꯅ ꯀꯥꯞꯄꯤꯌꯨ, ꯅꯠꯇ꯭ꯔꯒꯗꯤ ꯃꯇꯝ ꯍꯦꯟꯗꯣꯛꯈ꯭ꯔꯒꯗꯤ ꯚꯦꯛꯁꯤꯟ ꯑꯁꯤ ꯀꯥꯞꯄꯒꯤ ꯀꯥꯟꯅꯕ ꯐꯪꯉꯣꯏ꯫ ꯀꯣꯚꯤꯗ ꯚꯦꯛꯁꯤꯟꯒꯤ ꯁꯦꯀꯦꯟ ꯗꯣꯁꯀꯤ ꯇꯥꯔꯤꯛ ꯄꯤꯈ꯭ꯔꯕꯁꯤꯡꯅ ꯍꯥꯏꯔꯤꯕ ꯃꯇꯝꯁꯤꯡ ꯑꯁꯤꯗ ꯃꯇꯝ ꯆꯥꯅ ꯂꯦꯡꯕꯤꯔꯛꯇꯨꯅ ꯑꯩꯈꯣꯏꯒꯤ ꯚꯦꯛꯁꯤꯟ ꯁꯦꯟꯇꯔꯁꯤꯡꯗ ꯀꯥꯞꯄꯤꯌꯨ ꯍꯥꯏꯅ ꯑꯩꯅ ꯑꯄꯤꯜ ꯇꯧꯖꯔꯤ꯫ ꯀꯟꯖꯨꯃꯔ ꯑꯦꯐꯤꯌꯔꯁ ꯃꯟꯇ꯭ꯔꯤ ꯑꯃꯁꯨꯡ ꯖꯣꯏꯟꯠ ꯀꯃꯤꯇꯤ ꯑꯣꯟ ꯀꯣꯚꯤꯗ-19ꯒꯤ ꯀꯟꯚꯦꯅꯔ ꯇꯤ.ꯑꯩꯆ. ꯁꯇ꯭ꯌꯕ꯭ꯔꯇꯅ ꯍꯥꯏꯔꯤ, ꯀꯣꯚꯤꯗ-19ꯗꯒꯤ ꯉꯥꯛꯊꯣꯛꯅꯅꯕ ꯃꯤꯌꯥꯝꯅ ꯁꯔꯀꯥꯔꯅ ꯄꯤꯔꯤꯕ ꯆꯠꯅ ꯀꯥꯡꯂꯣꯟꯁꯤꯡ ꯏꯟꯕꯤꯕꯒ ꯂꯣꯏꯅꯅ ꯍꯤꯗꯥꯛ ꯀꯥꯞꯊꯣꯛꯄꯤꯌꯨ꯫ ꯍꯧꯖꯤꯛ ꯍꯧꯖꯤꯛ ꯍꯣꯁꯄꯤꯇꯥꯜꯗ ꯂꯥꯌꯦꯡꯂꯤꯕ ꯁ꯭ꯔꯤ ꯁꯇ꯭ꯌꯕ꯭ꯔꯇꯅ ꯍꯥꯏ, ꯂꯥꯏꯆꯠ ꯑꯁꯤꯒꯤ ꯂꯨꯔꯕ ꯇꯥꯟꯐꯝꯗ ꯀꯅꯥꯒꯨꯝꯕ ꯈꯔꯅ ꯑꯔꯥꯟꯕ ꯄꯥꯎ ꯁꯟꯗꯣꯛꯄꯤꯒꯅꯨ ꯑꯃꯁꯨꯡ ꯃꯁꯤꯗ ꯔꯥꯖꯅꯤꯇꯤꯒꯤ ꯈꯨꯗꯣꯡꯆꯥꯕ ꯂꯧꯅꯕꯁꯨ ꯍꯣꯠꯅꯕꯤꯒꯅꯨ꯫ ꯃꯍꯥꯛꯅ ꯍꯥꯏ, ꯍꯧꯈꯤꯕ ꯃꯇꯝ ꯈꯔ ꯑꯁꯤꯗ ꯄꯣꯖꯤꯇꯤꯚ ꯑꯣꯏꯕꯒꯤ ꯆꯥꯡ ꯋꯥꯡꯈꯠꯂꯛꯂꯤꯕ ꯑꯁꯤ ꯅꯨꯡꯅꯥꯡꯅꯤꯡꯉꯥꯏꯅꯤ꯫ ꯃꯁꯤꯕꯨ ꯂꯥꯛꯁꯤꯟꯅꯅꯕ ꯍꯣꯠꯅꯕꯗ ꯁꯔꯀꯥꯔꯅ ꯄꯥꯏꯈꯠꯂꯤꯕ ꯊꯧꯔꯥꯡꯁꯤꯡꯗ ꯃꯤꯌꯥꯝꯅ ꯁꯧꯒꯠꯄꯤꯌꯨ꯫ ꯃꯟꯇ꯭ꯔꯤꯅ ꯍꯥꯏ, ꯀꯥꯔꯐ꯭ꯌꯨ ꯇꯧꯔꯦ ꯍꯥꯏꯗꯨꯅꯁꯨ ꯃꯤꯌꯥꯝ ꯄꯨꯜꯂꯒ ꯆꯥꯛꯆꯥ ꯍꯩꯖꯥꯟꯅꯕ, ꯂꯨꯗꯣ ꯁꯥꯟꯅꯕ ꯑꯃꯗꯤ ꯃꯤꯌꯥꯝ ꯄꯨꯂꯞ ꯄꯨꯂꯞ ꯄꯨꯟꯕꯅꯆꯤꯡꯕ ꯇꯧꯕꯤꯒꯅꯨ꯫ ꯃꯤꯌꯥꯝ ꯊꯣꯔꯛꯇꯨꯅ ꯀꯣꯚꯤꯗꯀꯤ ꯇꯤꯀꯥ ꯊꯥꯗꯣꯛꯄꯤꯅꯕ ꯑꯥꯄꯤꯜ ꯇꯧꯔꯗꯨꯅ ꯁ꯭ꯔꯤ ꯁꯇ꯭ꯌꯕ꯭ꯔꯇꯅ ꯍꯥꯏ꯫ ꯁꯔꯀꯥꯔꯁꯤꯅ ꯑꯅꯧꯕ ꯏꯅꯤꯁꯤꯌꯦꯇꯤꯚ ꯑꯣꯏꯅ ꯂꯧꯈꯠꯂꯛꯏꯕ ꯅꯨꯃꯤꯠ 10ꯅꯤ ꯇꯣꯇꯦꯜ ꯀꯥꯔꯐ꯭ꯌꯨꯁꯦ ꯁꯄꯣꯔꯠ ꯇꯧꯏ꯫ ꯑꯗꯨꯒ ꯃꯁꯤ ꯃꯤꯌꯥꯝꯅꯁꯨ ꯁꯄꯣꯔꯠ ꯇꯧꯕꯤꯌꯨ꯫ ꯑꯁꯤꯒꯨꯝꯕ ꯑꯁꯨꯛ ꯂꯨꯔꯕ ꯂꯩꯕꯥꯛꯀꯤ ꯑꯁꯤ ꯑꯅꯥꯒꯤ ꯇꯥꯟꯖꯥꯁꯦ ꯑꯩꯈꯣꯏ ꯑꯃꯠꯇ ꯑꯣꯏꯅ ꯂꯥꯟꯊꯦꯡꯅꯒꯗꯕ ꯃꯇꯝꯁꯤꯗ ꯄꯣꯂꯤꯇꯤꯛꯁꯀꯤ ꯃꯥꯏꯂꯦꯖ ꯐꯪꯅꯕ ꯍꯣꯠꯅꯕ ꯌꯥꯎꯔꯤꯕꯁꯤ ꯇꯧꯕꯤꯒꯅꯨ꯫ ꯃꯌꯥꯝ ꯄꯨꯟꯅ ꯁꯔꯀꯥꯔꯅ ꯁꯦꯝꯃꯛꯏꯕ SOP ꯉꯥꯛꯄ ꯆꯠꯃꯤꯟꯅꯕ, ꯚꯦꯛꯁꯤꯅꯦꯁꯟ ꯇꯧꯊꯣꯛꯃꯤꯟꯅꯕ, ꯑꯗꯨꯒ ꯑꯩꯈꯣꯏ ꯏꯁꯥ ꯏꯁꯥꯅ ꯀꯣꯚꯤꯗ ꯑꯦꯔꯤꯌꯥꯁꯤ ꯈꯪꯅ ꯆꯠꯄ, ꯑꯗꯨꯒ ꯑꯅꯥꯕꯁꯤ ꯂꯥꯟꯊꯦꯡꯃꯤꯟꯅꯔꯒ ꯂꯥꯏꯅꯥꯁꯤꯗꯤ ꯀꯣꯛꯅꯕ ꯍꯥꯟꯅ ꯍꯣꯠꯅꯈꯤꯁꯤ꯫ ꯑꯗꯨ ꯅꯠꯇꯕꯗ ꯑꯔꯥꯟꯕ ꯄ꯭ꯔꯣꯄꯥꯒꯦꯟꯗꯥ ꯇꯧꯔꯒ ꯃꯌꯥꯝꯗ ꯍꯦꯟꯅ ꯀꯤꯍꯟꯕ, ꯋꯥꯍꯟꯕ ꯑꯗꯨꯝꯕꯒꯤ ꯊꯕꯛ ꯇꯧꯗꯕꯗꯤ ꯆꯨꯝꯒꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯅꯤꯄꯨꯔꯗ ꯍꯧꯈꯤꯕ ꯄꯨꯡ 24ꯗ ꯃꯤꯑꯣꯏ 963 ꯅꯧꯅ ꯀꯣꯚꯤꯗ-19 ꯄꯣꯖꯤꯇꯤꯚ ꯑꯣꯏꯔꯦ, ꯃꯤꯑꯣꯏ 11ꯅ ꯂꯩꯈꯤꯗ꯭ꯔꯦ꯫ ꯄꯣꯖꯤꯇꯤꯚ ꯑꯣꯏꯕꯒꯤ ꯆꯥꯡ ꯆꯥꯗ 15.6ꯅꯤ꯫ ꯔꯥꯖ꯭ꯌꯒꯤ ꯍꯛꯁꯦꯜ ꯕꯤꯚꯥꯒꯅ ꯉꯁꯤ ꯅꯨꯃꯤꯗꯥꯡꯋꯥꯏꯔꯝ ꯊꯣꯛꯈꯤꯕ ꯆꯦꯔꯣꯜ ꯑꯃꯗ ꯍꯥꯏ, ꯄꯨꯟꯅ ꯃꯤꯑꯣꯏ 6,174 ꯇꯦꯁ ꯇꯧꯕꯒꯤ ꯃꯅꯨꯡꯗ 963, ꯃꯅꯨꯡꯗ ꯏꯝꯐꯥꯜ ꯋꯦꯁꯅ ꯈ꯭ꯋꯥꯏꯗꯒꯤ ꯌꯥꯝꯅ ꯃꯤꯑꯣꯏ 268, ꯏꯝꯐꯥꯜ ꯏꯁꯇ 201, ꯆꯨꯔꯆꯥꯟꯄꯨꯔꯗ 110 ꯑꯃꯁꯨꯡ ꯕꯤꯁꯅꯨꯄꯨꯔꯗ 107 ꯌꯥꯎꯔꯤ꯫ ꯃꯁꯤ ꯊꯥꯔꯒ ꯑꯄꯨꯟꯕ ꯄꯣꯖꯤꯇꯤꯚ ꯃꯁꯤꯡ 44,822 ꯌꯧꯔꯦ꯫ ꯂꯩꯈꯤꯗ꯭ꯔꯕ ꯃꯤꯑꯣꯏꯁꯤꯡ ꯑꯗꯨꯅ ꯏꯝꯐꯥꯜ ꯋꯦꯁ ꯑꯃꯁꯨꯡ ꯏꯝꯐꯥꯜ ꯏꯁꯇꯒꯤ ꯑꯍꯨꯝ ꯑꯍꯨꯝ, ꯕꯤꯁꯅꯨꯄꯨꯔ ꯑꯃꯁꯨꯡ ꯆꯥꯟꯗꯦꯜꯗꯒꯤ ꯑꯅꯤ ꯑꯅꯤ ꯑꯃꯁꯨꯡ ꯀꯛꯆꯤꯡꯗꯒꯤ ꯃꯤꯑꯣꯏ ꯑꯃꯅꯤ꯫ ꯃꯁꯤ ꯊꯥꯔꯒ ꯍꯧꯖꯤꯛ ꯐꯥꯎꯕꯗ ꯂꯥꯏꯆꯠ ꯑꯁꯤꯗꯒꯤ ꯂꯩꯈꯤꯗꯕ ꯃꯤꯒꯤ ꯃꯁꯤꯡ 1,376 ꯁꯨꯔꯦ꯫ ꯍꯥꯏꯔꯤꯕ ꯃꯇꯝ ꯑꯁꯤꯗ ꯃꯤꯑꯣꯏ 723 ꯂꯥꯏꯅꯥ ꯑꯁꯤꯅ ꯅꯥꯕꯗꯒꯤ ꯐꯒꯠꯂꯛꯈꯤ꯫ ꯃꯁꯤ ꯊꯥꯔꯒ ꯅꯥꯕ ꯐꯒꯠꯂꯛꯄ ꯄꯨꯟꯅ ꯃꯁꯤꯡ 73,770 ꯁꯨꯔꯦ꯫ ꯅꯥꯕ ꯐꯕꯒꯤ ꯆꯥꯡ ꯆꯥꯗ 66.97ꯅꯤ꯫ ꯍꯧꯖꯤꯛ ꯑꯦꯛꯇꯤꯚ ꯀꯦꯁ 9,676 ꯂꯩꯔꯤ꯫ ꯀꯦꯟꯗ꯭ꯔꯒꯤ ꯃꯄꯥꯟ ꯊꯣꯔꯣꯝ ꯑꯃꯁꯨꯡ ꯁꯤꯛꯁꯥꯒꯤ ꯔꯥꯖ꯭ꯌ ꯃꯟꯇ꯭ꯔꯤ ꯗꯣꯛꯇꯔ R.K. ꯔꯟꯖꯟꯅ ꯍꯥꯏꯔꯤ, ꯕꯪꯒ꯭ꯂꯥꯗꯦꯁ, ꯃ꯭ꯌꯥꯟꯃꯥꯔ, ꯇ꯭ꯔꯤꯄꯨꯔꯥ ꯑꯃꯁꯨꯡ ꯃꯅꯤꯄꯨꯔꯅꯆꯤꯡꯕꯗ ꯂꯩꯔꯤꯕ ꯃꯅꯤꯄꯨꯔꯤꯁꯤꯡ ꯑꯃꯠꯇ ꯑꯣꯏꯅ ꯄꯨꯟꯁꯤꯟꯕꯒꯤ ꯇꯉꯥꯏꯐꯗꯕ ꯂꯩ꯫ Intellectual Forum of North East ꯑꯃꯁꯨꯡ ꯚꯥꯔꯇꯤꯌ ꯏꯇꯤꯍꯥꯁ ꯁꯪꯀꯂꯟ ꯁꯃꯤꯇꯤ ꯃꯅꯤꯄꯨꯔ ꯕ꯭ꯔꯥꯟꯆꯅ ꯁꯤꯟꯕ ꯑꯍꯨꯝꯁꯨꯕ National Webinar on Manipuri Diaspora in Tripura ꯊꯧꯔꯝꯗ ꯁꯔꯨꯛ ꯌꯥꯔꯗꯨꯅ ꯗꯣꯛꯇꯔ ꯔꯟꯖꯟꯅ ꯍꯥꯏ, ꯃꯄꯥꯟ ꯂꯩꯕꯥꯛꯇ ꯂꯩꯈꯤꯕ ꯃꯅꯤꯄꯨꯔꯤꯁꯤꯡꯅ ꯄꯨꯊꯣꯛꯂꯤꯕ ꯄꯣꯠꯂꯝꯁꯤꯡ ꯑꯃꯒ ꯑꯃꯒ ꯄꯤꯊꯣꯛ ꯄꯤꯁꯤꯟ ꯇꯧꯔꯕꯗꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯑꯥꯠꯃꯅꯤꯔꯚꯔ ꯚꯥꯔꯠ ꯃꯄꯨꯡ ꯐꯥꯍꯟꯕꯇ ꯅꯠꯇꯅ ꯁꯕꯀꯥ ꯁꯥꯊ ꯁꯕꯀꯥ ꯕꯤꯁ꯭ꯋꯥꯁ ꯍꯥꯏꯕꯗꯨ ꯄꯨꯔꯛꯄ ꯉꯝꯂꯒꯅꯤ꯫ ꯃꯍꯥꯛꯅ ꯍꯥꯏ, ꯇ꯭ꯔꯤꯄꯨꯔꯥꯗ ꯂꯩꯕ ꯃꯤꯑꯣꯏꯁꯤꯡ ꯃꯃꯥꯡꯉꯩꯗꯒꯤ ꯍꯧꯅ ꯃꯅꯤꯄꯨꯔꯒ ꯆꯥꯔꯣꯡ ꯃꯔꯣꯡꯅꯗꯨꯅ ꯂꯩꯔꯛꯂꯕꯅꯤ꯫ ꯃꯐꯝꯁꯤꯡ ꯑꯁꯤꯗ ꯀꯥꯡ ꯁꯥꯟꯅꯕꯅ ꯃꯅꯤꯄꯨꯔꯒꯤ ꯅꯥꯠꯀꯤ ꯑꯣꯏꯕ ꯁꯛꯇꯝ ꯌꯣꯛꯈꯠꯄꯗ ꯑꯆꯧꯕ ꯃꯇꯦꯡ ꯑꯣꯏꯒꯅꯤ꯫ ꯑꯩꯅ ꯑꯄꯤꯜ ꯇꯧꯅꯤꯡꯕꯗꯤ, ꯃꯃꯥꯡꯉꯩꯗ ꯕꯔꯥꯛ ꯚꯦꯂꯤꯗ ꯇꯣꯟꯖꯥꯏꯗꯨꯅ ꯇꯥꯕ ꯃꯩꯇꯩꯁꯤꯡꯁꯤꯒꯤ ꯈꯨꯟꯁꯤꯡꯁꯦ ꯑꯃꯒ ꯑꯃꯒ ꯄꯥꯎ ꯐꯥꯎꯅꯕ ꯋꯥꯠꯄꯁꯤ, ꯃꯁꯤ ꯉꯝꯅꯅꯕ ꯃꯩꯇꯩꯒꯤ ꯌꯦꯜꯍꯧꯉꯩꯒꯤ ꯃꯁꯥꯟꯅ ꯀꯥꯡ ꯁꯥꯟꯅꯕ ꯑꯁꯤ ꯇꯧꯔꯀꯥꯟꯗ ꯑꯩꯈꯣꯏ ꯎꯅꯅꯕꯒꯤ ꯄ꯭ꯂꯦꯠꯐꯣꯔꯝ ꯑꯃ ꯁꯦꯝꯕ ꯑꯁꯤ ꯇꯧꯔꯒꯗꯤ ꯌꯥꯝ ꯅꯨꯡꯉꯥꯏꯅꯤ꯫ ꯃꯔꯝ ꯑꯗꯨꯅ ꯉꯁꯤꯒꯤ ꯗꯥꯏꯁꯄꯣꯔꯥꯒꯤ ꯕꯪꯒ꯭ꯂꯥꯗꯦꯁꯇ, ꯃ꯭ꯌꯥꯟꯃꯥꯔꯗ, ꯇꯣꯉꯥꯟ ꯇꯣꯉꯥꯟꯕ ꯃꯐꯝꯗ ꯂꯩꯔꯤꯕ ꯃꯩꯇꯩ ꯈꯨꯟꯁꯤꯡꯁꯤ ꯑꯩꯈꯣꯏꯒꯤ ꯃꯁꯥ ꯃꯁꯥꯒꯤ ꯀꯥꯡꯒꯤ ꯀꯃꯤꯇꯤ ꯑꯃꯃꯝ ꯊꯝꯃꯒ ꯑꯩꯈꯣꯏꯒꯤ ꯑꯦꯅꯨꯋꯦꯜ ꯑꯣꯔ ꯀꯦꯂꯦꯟꯗꯔ ꯃꯑꯣꯡꯗ ꯄꯦꯔꯤꯑꯣꯗꯤꯀꯦꯜꯂꯤ ꯁꯥꯟꯅꯔꯒꯗꯤ ꯑꯩꯈꯣꯏ ꯎꯅꯅꯕꯒꯤ ꯉꯁꯥꯏꯒꯤ ꯏꯁꯩ ꯅꯣꯡꯃꯥꯏ ꯑꯗꯨꯒ ꯂꯤꯇꯔꯦꯆꯔꯒꯤ ꯇꯧꯕꯗꯨꯒꯤ ꯃꯊꯛꯇ ꯁꯤꯃꯒ ꯍꯥꯞꯆꯤꯜꯂꯗꯤ ꯌꯥꯝꯅ ꯅꯨꯡꯉꯥꯏꯅꯤ, ꯌꯥꯝꯅ ꯃꯔꯤ ꯆꯦꯠꯀꯅꯤ ꯍꯥꯏꯕꯁꯤꯃ ꯑꯩꯒꯤ ꯊꯥꯖꯕꯅꯤ꯫ ꯋꯦꯕꯤꯅꯥꯔ ꯑꯗꯨꯗ ꯁꯔꯨꯛ ꯌꯥꯈꯤꯕ ꯇ꯭ꯔꯤꯄꯨꯔꯥ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯖꯤ.ꯄꯤ. ꯄꯔꯁꯥꯌꯟꯅ ꯍꯥꯏ, ꯇ꯭ꯔꯤꯄꯨꯔꯥ ꯌꯨꯅꯤꯚꯔꯁꯤꯇꯤꯗ ꯃꯅꯤꯄꯨꯔꯤ ꯗꯥꯟꯁꯄꯨ ꯁꯕꯖꯦꯛ ꯑꯃ ꯑꯣꯏꯅ ꯊꯝꯅꯅꯕ ꯀꯟꯅ ꯍꯣꯠꯅꯔꯤ꯫ ꯃꯍꯥꯛꯅ ꯍꯥꯏ, ꯃꯁꯤꯒꯤꯗꯃꯛ ꯌꯨ.ꯖꯤ.ꯁꯤ ꯑꯃꯁꯨꯡ ꯃꯟꯇ꯭ꯔꯥꯂꯣꯏꯗ ꯀꯟꯅ ꯇꯛꯅꯔꯤ꯫ ꯄ꯭ꯔꯣꯐꯦꯁꯔ ꯄꯔꯁꯥꯌꯟꯅ ꯍꯥꯏ, ꯇ꯭ꯔꯤꯄꯨꯔꯥꯗ ꯂꯩꯔꯤꯕ ꯃꯅꯤꯄꯨꯔꯤꯁꯤꯡꯅ ꯔꯥꯖ꯭ꯌ ꯑꯁꯤꯒꯤ ꯁꯣꯁꯤꯌꯦꯜ, ꯏꯀꯣꯅꯣꯃꯤꯛ ꯑꯃꯁꯨꯡ ꯄꯣꯂꯤꯇꯤꯀꯦꯜꯗ ꯑꯆꯧꯕ ꯃꯇꯦꯡ ꯄꯤꯔꯤ꯫ ꯇꯣꯀꯤꯌꯣ ꯑꯣꯂꯦꯝꯄꯤꯛ ꯒꯦꯝꯁ ꯍꯧꯒꯗꯕ ꯅꯨꯃꯤꯠ 6ꯅꯤ ꯈꯛꯇ ꯉꯥꯏꯁꯤꯜꯂꯛꯄꯒ ꯂꯣꯏꯅꯅ ꯒꯦꯝꯁ ꯑꯁꯤꯗ ꯁꯔꯨꯛ ꯌꯥꯒꯗꯕ ꯚꯥꯔꯠꯀꯤ ꯁꯥꯟꯅꯔꯣꯏꯁꯤꯡ ꯇꯣꯀꯤꯌꯣꯗ ꯊꯨꯡꯕ ꯍꯧꯅꯈ꯭ꯔꯦ꯫ ꯚꯥꯔꯠꯀꯤ ꯑꯣꯏꯅ ꯄꯨꯟꯅ ꯁꯥꯟꯅꯔꯣꯏ 127 ꯒꯦꯝꯁ ꯑꯁꯤꯒꯤꯗꯃꯛ ꯀ꯭ꯋꯥꯂꯤꯐꯥꯏ ꯑꯣꯏꯗꯨꯅ ꯁꯔꯨꯛ ꯌꯥꯒꯗꯧꯔꯤ꯫ ꯃꯅꯤꯄꯨꯔꯗꯒꯤꯁꯨ ꯇꯣꯀꯤꯌꯣ ꯑꯣꯂꯦꯝꯄꯤꯛ ꯒꯦꯝꯁꯇ ꯁꯥꯟꯅꯔꯣꯏ ꯃꯉꯥ ꯁꯔꯨꯛ ꯌꯥꯒꯅꯤ꯫ ꯃꯈꯣꯏꯒꯤ ꯃꯅꯨꯡꯗ ꯋꯦꯠ ꯂꯤꯐꯇꯤꯡꯗ ꯀꯤꯂꯣꯒ꯭ꯔꯥꯝ 49 ꯀꯥꯡꯂꯨꯞꯇ ꯋꯥꯔꯜꯗ ꯔꯦꯀꯣꯔꯗ ꯊꯝꯈ꯭ꯔꯕꯤ ꯁꯥꯏꯈꯣꯝ ꯃꯤꯔꯥꯕꯥꯏ ꯆꯅꯨꯁꯨ ꯌꯥꯎꯔꯤ꯫ ꯃꯤꯔꯥꯕꯥꯏ ꯆꯅꯨ ꯏꯝꯐꯥꯜ ꯏꯁꯀꯤ ꯅꯣꯡꯄꯣꯛ ꯀꯛꯆꯤꯡꯗꯒꯤꯅꯤ꯫ ꯃꯥꯂꯦꯝꯒꯤ ꯊꯥꯛꯇ ꯄꯥꯡꯊꯣꯛꯄ ꯆꯦꯝꯄꯤꯌꯟꯁꯤꯞ ꯀꯌꯥꯗ ꯃꯦꯗꯜ ꯀꯌꯥ ꯐꯪꯂꯛꯈ꯭ꯔꯕꯤ ꯇꯣꯀꯤꯌꯣꯗ ꯂꯩꯔꯤꯕꯤ ꯃꯤꯔꯥꯕꯥꯏ ꯆꯅꯨꯒ ꯋꯥꯔꯤ ꯁꯥꯟꯅꯖꯒꯦ꯫ ꯍꯜꯂꯣ ꯃꯤꯔꯥꯕꯥꯏ, ꯇꯣꯀꯤꯌꯣ ꯌꯧꯔꯦ ꯍꯥꯏꯅ ꯇꯥꯖꯩ, ꯀꯔꯤ ꯅꯨꯃꯤꯠꯇ ꯌꯧꯕꯤꯕꯅꯣ? ꯇꯥꯃꯣ, ꯑꯩ ꯍꯣꯏ, ꯇꯣꯀꯤꯌꯣ ꯌꯧꯔꯦ꯫ ꯑꯩ ꯅꯍꯥꯟ ꯇꯥꯡ 16ꯇ ꯑꯩ ꯇꯣꯀꯤꯌꯣꯗ ꯌꯧꯖꯔꯦ꯫ ꯍꯧꯖꯤꯛ ꯑꯩ ꯒꯦꯝ ꯚꯤꯂꯦꯖ ꯃꯅꯨꯡꯗ ꯂꯩꯔꯤ꯫ ꯏꯟꯗꯤꯌꯥꯒ ꯇꯣꯀꯤꯌꯣꯒꯁꯤ ꯋꯦꯗꯔꯁꯤ ꯈꯔ ꯈꯦꯠꯅꯕꯤꯕ꯭ꯔꯥ, ꯀꯝꯗꯧꯕꯤ? ꯍꯣꯏ, ꯑꯗꯨꯝ ꯈꯔ ꯍꯦꯟꯅ ꯁꯤꯗꯅ ꯁꯥꯔꯦ ꯍꯥꯏꯇꯥꯔꯦ꯫ ꯑꯗꯨꯝ ꯁꯥꯔꯦ, ꯃꯅꯤꯄꯨꯔꯗꯒꯤꯁꯨ ꯑꯗꯨꯝ ꯈꯔ ꯁꯥꯕ ꯍꯦꯜꯂꯦ, ꯁꯤꯅ ꯌꯥꯝ ꯁꯥꯏ꯫ ꯃꯐꯝꯗꯨꯗꯁꯨ ꯍꯧꯖꯤꯛꯁꯤ ꯄ꯭ꯔꯦꯛꯇꯤꯁ ꯑꯗꯨꯝ ꯇꯧꯕꯤꯔꯤꯕ꯭ꯔꯥ, ꯀꯔꯝ ꯍꯥꯏꯅ ꯂꯩꯕꯤꯔꯤꯕꯒꯦ? ꯑꯩ ꯇ꯭ꯔꯦꯅꯤꯡ ꯑꯗꯨꯝ ꯇꯧꯔꯤ ꯍꯧꯖꯤꯛ, ꯒꯦꯝ ꯚꯤꯂꯦꯖ ꯃꯅꯨꯡꯁꯤꯗꯁꯨ ꯑꯩ ꯇ꯭ꯔꯦꯅꯤꯡ ꯑꯗꯨꯝ ꯆꯠꯊꯔꯤ꯫ ꯑꯗꯨꯝ ꯑꯩꯒꯤꯗꯤ ꯑꯗꯨꯝ ꯇ꯭ꯔꯦꯅꯤꯡꯁꯦ ꯂꯦꯞꯇꯦ ꯍꯥꯏꯕ ꯇꯥꯔꯦ꯫ ꯃꯤꯔꯥꯕꯥꯏꯁꯤ ꯍꯟꯗꯛꯀꯤ ꯑꯣꯂꯦꯝꯄꯤꯛ ꯒꯦꯝꯁꯁꯤꯗ ꯒꯣꯜꯗ ꯃꯦꯗꯜ ꯂꯧꯔꯛꯄ ꯌꯥꯏ ꯍꯥꯏꯅ ꯃꯤꯌꯥꯝꯅ ꯊꯥꯖꯅꯔꯤ꯫ ꯃꯤꯔꯥꯕꯥꯏꯅꯗꯤ ꯃꯅꯤꯄꯨꯔꯒꯤ ꯃꯤꯌꯥꯝꯗ ꯀꯔꯤ ꯀꯔꯤꯗꯤ ꯍꯥꯏꯕꯤꯅꯤꯡꯏ? ꯍꯣꯏ, ꯑꯩꯁꯨ ꯊꯋꯥꯏ ꯍꯛꯆꯥꯡ ꯌꯥꯎꯅ ꯀꯟꯅ ꯍꯣꯠꯅꯗꯨꯅ ꯃꯦꯗꯜ ꯑꯃ ꯂꯧꯕ ꯉꯝꯅꯅꯕ ꯍꯣꯠꯅꯖꯔꯤ꯫ ꯑꯗꯨꯕꯨ ꯃꯅꯤꯄꯨꯔ ꯃꯤꯌꯥꯝꯁꯤꯡꯗ ꯑꯩꯅ ꯍꯥꯏꯖꯅꯤꯡꯕꯗꯤ, ꯃꯌꯥꯝꯒꯤ ꯃꯤꯅꯨꯡꯁꯤ, ꯃꯌꯥꯝꯅ ꯑꯩꯒꯤꯗꯃꯛꯇ ꯏꯁꯣꯔ ꯈꯨꯔꯨꯝꯕꯤꯗꯨꯅ ꯑꯩꯅ ꯃꯅꯤꯄꯨꯔ ꯏꯃꯥ ꯂꯩꯕꯥꯛꯀꯤꯗꯃꯛꯇ ꯃꯦꯗꯜ ꯑꯃ ꯄꯨꯔꯛꯇꯨꯅ ꯃꯅꯤꯄꯨꯔ ꯏꯃꯥ ꯂꯩꯕꯥꯛꯀꯤ ꯃꯤꯡꯁꯤꯕꯨ ꯋꯥꯡꯅ ꯊꯥꯡꯒꯠꯄ ꯉꯝꯅꯅꯕ ꯍꯣꯠꯅꯕꯗ ꯃꯌꯥꯝꯅ ꯑꯩꯒꯤꯗꯃꯛꯇ ꯏꯁꯣꯔ ꯈꯨꯔꯨꯝꯕꯤꯌꯨ ꯍꯥꯏꯗꯨꯅ ꯑꯩ ꯃꯅꯤꯄꯨꯔ ꯃꯤꯌꯥꯝꯁꯤꯡꯗ ꯑꯩ ꯍꯥꯏꯖꯅꯤꯡꯉꯤ꯫ ꯊꯥꯒꯠꯆꯔꯤ ꯃꯤꯔꯥꯕꯥꯏ꯫ ꯔꯥꯖ꯭ꯌꯒꯤ Agriculture, Veterinary and Animal Husbandry ꯑꯃꯁꯨꯡ ꯇꯨꯔꯤꯖꯝ ꯃꯟꯇ꯭ꯔꯤ ꯑꯣꯏꯅꯥꯝ ꯂꯨꯈꯣꯏꯅ ꯉꯁꯤ ꯅ꯭ꯌꯨ ꯗꯦꯜꯂꯤꯗ ꯀꯦꯟꯗ꯭ꯔꯒꯤ ꯑꯦꯒ꯭ꯔꯤꯀꯜꯆꯔ ꯃꯟꯇ꯭ꯔꯤ ꯅꯔꯦꯟꯗ꯭ꯔ ꯁꯤꯡ ꯇꯣꯃꯔ, ꯍꯁꯕꯦꯟꯗꯔꯤ ꯑꯦꯟ ꯗꯦꯔꯤꯌꯤꯡ ꯃꯟꯇ꯭ꯔꯤ ꯄꯔꯁꯣꯠꯇꯝ ꯔꯨꯄꯥꯂꯥ ꯑꯃꯁꯨꯡ ꯇꯨꯔꯤꯖꯝ ꯃꯟꯇ꯭ꯔꯤ ꯖꯤ ꯀꯤꯁꯟ ꯔꯦꯗꯤꯒ ꯎꯅꯈ꯭ꯔꯦ꯫ ꯀꯦꯟꯗ꯭ꯔꯒꯤ ꯃꯟꯇ꯭ꯔꯤ ꯁꯤꯡ ꯑꯁꯤꯒ ꯑꯣꯐꯤꯁꯇ ꯉꯁꯤ ꯎꯅꯈꯤꯕꯗꯨꯗ ꯁ꯭ꯔꯤ ꯕꯤꯚꯥꯒꯁꯤꯡ ꯑꯁꯤꯒ ꯃꯔꯤ ꯂꯩꯅꯕꯒꯤ ꯃꯇꯥꯡꯗ ꯄꯨꯈꯠꯇꯨꯅ ꯀꯦꯟꯗ꯭ꯔ ꯇꯨꯔꯤꯖꯝ ꯄꯤ ꯋꯥꯏꯐꯩ ꯂꯣꯏꯅꯈꯤ꯫ ꯀꯥꯡꯄꯣꯛꯄꯤ ꯀꯦꯟꯗ꯭ꯔꯒꯤ ꯑꯣꯏꯅ ꯀꯣꯚꯤꯗꯀꯤ ꯚꯦꯛꯁꯤꯟ ꯀꯥꯞꯄꯒꯤ ꯊꯕꯛ ꯀꯦꯟꯗ꯭ꯔ ꯑꯁꯤꯒꯤ MLA ꯅꯦꯝꯆꯥ ꯀꯤꯞꯒꯦꯟꯒꯤ ꯃꯤꯠꯌꯦꯡ ꯃꯈꯥꯗ ꯂꯦꯞꯇꯅ ꯄꯥꯡꯊꯣꯛꯂꯤ꯫ ꯃꯗꯨꯒꯤ ꯁꯔꯨꯛ ꯑꯃ ꯑꯣꯏꯅ ꯉꯁꯤ ꯍꯥꯏꯄꯤ ꯈꯨꯜꯗ ꯚꯦꯛꯁꯤꯟ ꯀꯥꯞꯄꯒꯤ ꯊꯧꯔꯝ ꯑꯃ ꯄꯥꯡꯊꯣꯛꯈꯤ꯫ ꯂꯣꯏꯁꯤꯜꯂꯛꯄꯗ, ꯀꯣꯚꯤꯗ-19ꯗꯒꯤ ꯉꯥꯛꯊꯣꯛꯅꯅꯕ ꯐꯦꯁ ꯃꯥꯁꯛ ꯎꯞꯄ, ꯐꯨꯠ 6 ꯂꯥꯞꯅꯅ ꯂꯩꯕ, ꯈꯨꯠꯁꯥ ꯑꯃꯗꯤ ꯃꯥꯏ ꯃꯤꯠ ꯇꯔꯨ ꯇꯅꯥꯟꯅ ꯊꯝꯕ ꯍꯥꯏꯕ ꯑꯆꯝꯕ ꯊꯧꯑꯣꯡ ꯑꯍꯨꯝ ꯑꯁꯤ ꯉꯥꯛꯅ ꯆꯠꯄꯤꯅꯕ ꯑꯃꯨꯛ ꯍꯟꯅ ꯅꯤꯡꯁꯤꯡꯖꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯗ ꯀꯣꯚꯤꯗ ꯂꯥꯏꯆꯠ ꯂꯥꯛꯁꯤꯟꯅꯅꯕ ꯉꯁꯤꯗꯒꯤ ꯍꯧꯈꯤꯕ ꯅꯨꯃꯤꯠ 10ꯅꯤꯒꯤ ꯇꯣꯇꯦꯜ ꯀꯥꯔꯐ꯭ꯌꯨ ꯁꯥꯟꯇꯤ ꯑꯣꯏꯅ ꯆꯠꯊꯔꯤ꯫ ꯃꯅꯤꯄꯨꯔꯗ ꯍꯧꯈꯤꯕ ꯄꯨꯡ 24ꯗ ꯃꯤꯑꯣꯏ 963 ꯅꯧꯅ ꯀꯣꯚꯤꯗ-19 ꯄꯣꯖꯤꯇꯤꯚ ꯑꯣꯏꯈꯤ, 11ꯅ ꯂꯩꯈꯤꯗ꯭ꯔꯦ꯫ ꯀꯦꯟꯗ꯭ꯔꯒꯤ ꯃꯄꯥꯟ ꯊꯧꯔꯝ ꯑꯃꯁꯨꯡ ꯁꯤꯛꯁꯥꯒꯤ ꯔꯥꯖ꯭ꯌ ꯃꯟꯇ꯭ꯔꯤ ꯗꯣꯛꯇꯔ R.K. ꯔꯟꯖꯟꯅ ꯍꯥꯏꯔꯤ, ꯕꯪꯒ꯭ꯂꯥꯗꯦꯁ, ꯃ꯭ꯌꯥꯟꯃꯥꯔ, ꯇ꯭ꯔꯤꯄꯨꯔꯥ ꯑꯃꯁꯨꯡ ꯃꯅꯤꯄꯨꯔꯅꯆꯤꯡꯕꯗ ꯂꯩꯔꯤꯕ ꯃꯅꯤꯄꯨꯔꯤꯁꯤꯡ ꯑꯃꯠꯇ ꯑꯣꯏꯅ ꯄꯨꯟꯁꯤꯟꯕꯒꯤ ꯇꯉꯥꯏ ꯐꯗꯕ ꯂꯩꯔꯦ꯫ ꯇꯣꯀꯤꯌꯣ ꯑꯣꯂꯦꯝꯄꯤꯛ ꯒꯦꯝꯁꯇ ꯁꯔꯨꯛ ꯌꯥꯒꯗꯕ ꯚꯥꯔꯠꯀꯤ ꯁꯥꯟꯅꯔꯣꯏꯁꯤꯡ ꯇꯣꯀꯤꯌꯣꯗ ꯊꯨꯡꯕ ꯍꯧꯈ꯭ꯔꯦ ꯑꯃꯁꯨꯡ ꯁꯤꯇꯤꯡ 19 ꯂꯩꯒꯗꯕ ꯁꯪꯁꯗꯀꯤ ꯅꯣꯡꯖꯨ ꯃꯤꯐꯝ ꯍꯌꯦꯡꯗꯒꯤ ꯍꯧꯔꯒꯅꯤ꯫ ꯄꯥꯎ ꯂꯣꯏꯖꯔꯦ꯫